ꯃꯁꯤ ꯍꯧꯖꯤꯛ ꯃꯨꯝꯕꯩꯗ ꯂꯩꯔꯤ ꯁꯤꯒꯤ ꯈꯖꯤꯛꯇꯪ ꯌꯨꯝ ꯁꯥꯅꯉꯥꯏꯁꯤ ꯂꯥꯟꯍꯟꯗꯕꯒꯤ ꯄꯜꯂ ꯂꯩꯔꯦ ꯑꯗꯨꯒ MLA ꯁꯨ ꯌꯥꯎꯅ ꯃꯥ ꯂꯩꯕ ꯀꯥꯟꯗ ꯑꯩꯈꯣꯏ ꯁꯤꯒꯤꯁꯤ ꯃꯣꯏ ꯀꯦꯝꯅꯤꯁꯤꯅ ꯁꯤꯐꯥꯏꯁꯤꯡꯁꯤ ꯁꯝ ꯔꯥꯏꯐꯜꯒꯤ ꯑꯗꯨꯏꯗꯨ ꯁꯤ ꯇꯥꯟꯊꯣꯛꯅꯉꯥꯏ ꯇꯧꯔꯣꯏꯗꯕꯅꯤ ꯇꯥꯟꯊꯣꯛꯅꯉꯥꯏ ꯈꯨꯟ ꯃꯈꯩ ꯄꯨꯜꯂꯛꯑꯣ ꯅꯨꯄꯤ ꯅꯨꯄꯥ ꯈꯪꯗꯕꯤꯗ ꯁꯤ ꯀꯣꯟꯅꯁꯦ ꯑꯩꯈꯣꯏꯒꯤ ꯗꯤꯁꯇꯔꯕ ꯁꯨꯝ ꯇꯧꯔ ꯂꯩꯔꯦ ꯃꯣꯏꯁꯦ ꯌꯨꯝ ꯁꯥꯟꯅꯕꯒ ꯎꯁꯨ ꯃꯈꯩ ꯃꯣꯏꯅ ꯊꯤꯡꯅ ꯂꯩꯔꯗꯤ ꯀꯔꯕꯥꯔꯒꯤ ꯅꯠꯇꯦ ꯁꯤ ꯌꯨꯝ ꯁꯥꯟꯅꯕꯒꯤꯅꯦ ꯍꯧꯖꯤꯛ ꯈꯣꯡꯄꯩꯗꯅꯦ